ꯑꯍꯥꯟꯕꯗ ꯃꯔꯨꯑꯣꯏꯕ ꯄꯥꯎ ꯈꯔ ꯑꯣꯏꯅ ꯇꯦꯟꯇꯛꯅ ꯊꯝꯖꯒꯦ꯫ ꯁꯥꯏꯕꯣꯜꯒꯤ ꯊꯧꯗꯣꯛ ꯃꯇꯨꯡꯗ ꯏꯀꯣꯅꯣꯃꯤꯛ ꯕ꯭ꯂꯣꯀꯦꯠ ꯆꯠꯊꯕ ꯍꯧꯈ꯭ꯔꯦ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯁꯥꯏꯕꯣꯜ ꯑꯦꯔꯤꯌꯥꯗ ꯁꯦꯟꯇ꯭ꯔꯦꯜ ꯐꯣꯔꯁꯁꯤꯡ ꯊꯝꯖꯤꯜꯂꯤꯕꯁꯤꯡ ꯂꯧꯊꯣꯛꯅꯕ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯒꯤ ꯗꯤꯃꯥꯟ ꯊꯕꯛꯇ ꯑꯣꯟꯊꯣꯛꯇꯕꯒꯤ ꯃꯥꯌꯣꯛꯇ ꯀꯣꯇꯨꯅ ꯈꯨꯗꯛꯇꯒꯤ ꯅꯦꯁꯅꯦꯜ ꯍꯥꯏꯋꯦꯗ ꯃꯇꯝ ꯀꯛꯇꯕ ꯕ꯭ꯂꯣꯀꯦꯠ ꯆꯠꯊꯅꯕ ꯋꯥꯔꯦꯞ ꯂꯧꯈ꯭ꯔꯦ꯫ ꯉꯁꯤ ꯅꯨꯡꯊꯤꯜ, ꯍꯥꯏꯕꯗꯤ ꯉꯔꯥꯡ ꯅꯨꯡꯊꯤꯜ ꯄꯨꯡ 4ꯔꯣꯝ ꯇꯥꯕ ꯃꯇꯝꯗꯒꯤ ꯆꯠꯅꯕ ꯍꯧꯈꯤꯕ ꯏꯀꯣꯅꯣꯃꯤꯛ ꯕ꯭ꯂꯣꯀꯦꯠ ꯑꯁꯤꯒꯤ ꯃꯅꯨꯡꯗ ꯅꯦꯁꯅꯦꯜ ꯍꯥꯏꯋꯦ 2ꯗ ꯀꯃꯔꯁꯤꯌꯦꯜ ꯇ꯭ꯔꯥꯐꯤꯛ ꯄꯨꯝꯅꯃꯛ ꯂꯦꯞꯍꯟꯗꯨꯅ ꯄꯣꯠꯆꯩ ꯄꯨꯕ, ꯍꯤꯗꯥꯛ ꯂꯥꯡꯊꯛ ꯄꯨꯕ ꯌꯥꯎꯅ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯄꯨꯕ ꯌꯥꯔꯣꯏ ꯍꯥꯏꯔꯤ꯫ ꯍꯥꯏꯋꯦ ꯊꯤꯡꯕ ꯑꯁꯤꯅ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯄꯨꯊꯣꯛ ꯄꯨꯁꯤꯟ ꯇꯧꯕꯗ ꯆꯥꯎꯅ ꯑꯀꯥꯏꯕ ꯑꯣꯏꯔꯒꯅꯤ꯫ ꯀꯣꯇꯨꯅ ꯇꯥꯜꯂꯤꯕ ꯗꯤꯃꯥꯟꯁꯤꯡꯒꯤ ꯃꯅꯨꯡꯗ ꯁꯥꯏꯕꯣꯜ ꯈꯨꯜꯗ ꯂꯩꯔꯤꯕ ꯁꯦꯟꯇ꯭ꯔꯦꯜ ꯐꯣꯔꯁꯁꯤꯡ ꯂꯧꯊꯣꯛꯄ ꯑꯁꯤꯅꯤ꯫ ꯑꯗꯨꯕꯨ ꯀꯣꯇꯨꯅ ꯄꯤꯔꯤꯕ ꯃꯇꯝ ꯑꯁꯤꯒꯤ ꯃꯅꯨꯡꯗ ꯁꯦꯟꯇ꯭ꯔꯦꯜ ꯐꯣꯔꯁꯁꯤꯡ ꯂꯧꯊꯣꯛꯇꯕꯅ ꯅꯦꯁꯅꯦꯜ ꯍꯥꯏꯋꯦ 2ꯗ ꯏꯀꯣꯅꯣꯃꯤꯛ ꯕ꯭ꯂꯣꯀꯦꯠ ꯆꯠꯊꯅꯕꯒꯤ ꯋꯥꯔꯦꯞ ꯑꯁꯤ ꯂꯧꯕꯅꯤ ꯍꯥꯏꯅꯁꯨ ꯄꯥꯎ ꯑꯁꯤꯗ ꯃꯈꯥ ꯇꯥꯔꯤ꯫ ꯑꯇꯣꯞꯄ ꯄꯥꯎ ꯑꯃ, ꯎꯠꯇꯔ ꯄ꯭ꯔꯗꯦꯁꯇ ꯀꯩꯒꯤ ꯑꯦꯇꯦꯛꯇ ꯂꯧꯃꯤ ꯁꯤꯈ꯭ꯔꯦ ꯍꯥꯏꯔꯤ꯫ ꯎꯠꯇꯔ ꯄ꯭ꯔꯗꯦꯁꯀꯤ ꯄꯤꯂꯤꯕꯤꯠ ꯗꯤꯁꯇ꯭ꯔꯤꯛꯇ ꯀꯩꯒꯤ ꯑꯦꯇꯦꯛꯇ ꯆꯍꯤ 38 ꯁꯨꯔꯕ ꯂꯧꯃꯤ ꯑꯃ ꯁꯤꯈ꯭ꯔꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯂꯩꯈꯤꯗ꯭ꯔꯕ ꯂꯧꯃꯤ ꯑꯗꯨꯒꯤ ꯃꯃꯤꯡ ꯀꯟꯍꯥꯌꯥ ꯁꯤꯡꯍ ꯀꯧꯏ꯫ ꯄꯤꯂꯤꯕꯤꯠ ꯗꯤꯁꯇ꯭ꯔꯤꯛꯀꯤ ꯔꯥꯝꯅꯒꯔ ꯈꯨꯟꯗꯒꯤꯅꯤ ꯍꯥꯏꯅ ꯃꯈꯣꯏꯅ ꯐꯣꯡꯗꯣꯛꯂꯤ꯫ ꯄꯨꯂꯤꯁ ꯑꯣꯐꯤꯁꯤꯌꯦꯜ ꯑꯃꯅ ꯄꯥꯎꯃꯤꯁꯤꯡꯗ ꯍꯥꯏꯈꯤ, ꯁꯤꯡꯍ ꯃꯍꯥꯛꯀꯤ ꯂꯧꯕꯨꯛꯇ ꯆꯠꯂꯨꯒꯦ ꯍꯥꯏꯔꯝꯂꯒ ꯃꯌꯨꯝ ꯊꯥꯗꯣꯛꯈꯤꯕꯗꯒꯤ ꯍꯧꯈꯤꯕ ꯅꯨꯃꯤꯠ 5ꯅꯤ ꯑꯁꯤ ꯃꯐꯝ ꯈꯪꯗꯅ ꯂꯩꯔꯛꯈꯤꯕꯅꯤ꯫ ꯃꯍꯥꯛ ꯃꯐꯝ ꯈꯪꯗꯅ ꯂꯩꯕꯗꯨꯗꯒꯤ ꯂꯦꯞꯇꯅ ꯊꯤꯕꯒꯤ ꯊꯕꯛ ꯆꯠꯊꯕꯗ ꯉꯔꯥꯡ ꯅꯨꯃꯤꯗꯥꯡ ꯑꯊꯦꯡꯕꯗ ꯇꯪꯈꯥꯏ ꯆꯥꯊꯣꯛꯈ꯭ꯔꯕ ꯃꯍꯥꯛꯀꯤ ꯍꯛꯆꯥꯡ ꯈꯨꯟꯗꯨꯗꯒꯤ ꯀꯤꯂꯣꯃꯤꯇꯔ 2ꯔꯣꯝ ꯂꯥꯞꯅ ꯂꯩꯕ ꯆꯨ ꯊꯥꯕ ꯂꯧꯕꯨꯛ ꯑꯃꯗꯒꯤ ꯐꯪꯈꯤ ꯍꯥꯏꯅ ꯑꯣꯐꯤꯁꯤꯌꯦꯜꯁꯤꯡꯗꯨꯅ ꯐꯣꯡꯗꯣꯛꯂꯤ꯫ ꯑꯃꯔꯣꯝꯗꯅ CM Biren ꯁꯤꯡꯍꯅ ꯂꯥꯜꯂꯦ ꯍꯥꯏꯖꯈ꯭ꯔꯕ ꯃꯇꯨꯡꯗ ꯀꯪꯒ꯭ꯔꯦꯁꯅ ꯀꯔꯤꯒꯤꯗꯃꯛ PMꯅ ꯃꯅꯤꯄꯨꯔꯗ ꯆꯠꯇ꯭ꯔꯤꯕꯅꯣ ꯍꯥꯏꯅ ꯍꯪꯂꯛꯂꯤ꯫ ꯃꯅꯤꯄꯨꯔꯒꯤ ꯆꯤꯐ ꯃꯤꯅꯤꯁꯇꯔ N Biren ꯁꯤꯡꯍꯅ ꯉꯁꯤ ꯁ꯭ꯇꯦꯠ ꯑꯁꯤꯗ ꯀꯥꯡꯂꯨꯞꯀꯤ ꯏꯔꯥꯡ ꯊꯣꯛꯂꯤꯕꯁꯤꯒꯤꯗꯃꯛ ꯂꯥꯜꯂꯦ ꯍꯥꯏꯖꯈ꯭ꯔꯕ ꯃꯇꯨꯡꯗ ꯀꯪꯒ꯭ꯔꯦꯁꯅ ꯀꯔꯤꯒꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯐꯝ ꯑꯗꯨꯗ ꯆꯠꯇ꯭ꯔꯤꯕꯅꯣ ꯑꯃꯁꯨꯡ ꯃꯍꯥꯛꯅ ꯂꯩꯕꯥꯛ ꯑꯁꯤꯒꯤ ꯑꯃꯁꯨꯡ ꯃꯥꯂꯦꯝꯒꯤ ꯃꯐꯝ ꯀꯌꯥꯗ ꯆꯠꯄꯒꯨꯝ ꯃꯐꯝ ꯑꯁꯤꯗ ꯆꯠꯇ꯭ꯔꯤꯕ ꯀꯔꯤꯒꯤꯅꯣ ꯍꯥꯏꯅ ꯍꯪꯈ꯭ꯔꯦ꯫ Xꯇ ꯊꯥꯗꯣꯔꯛꯄ ꯋꯥꯔꯣꯜ ꯑꯃꯗ ꯀꯪꯒ꯭ꯔꯦꯁꯀꯤ ꯖꯦꯅꯔꯦꯜ ꯁꯦꯀ꯭ꯔꯦꯇꯔꯤ ꯖꯥꯏꯔꯥꯝ ꯔꯃꯦꯁꯅ ꯍꯥꯏ, ꯃꯅꯤꯄꯨꯔꯒꯤ ꯃꯤꯌꯥꯝꯅ ꯄ꯭ꯔꯥꯏꯝ ꯃꯤꯅꯤꯁꯇꯔꯅ ꯀꯔꯤꯒꯤꯗꯃꯛ ꯃꯐꯝ ꯑꯁꯤ ꯊꯧꯑꯣꯏꯗ꯭ꯔꯤꯕ ꯀꯔꯤꯒꯤꯅꯣ ꯍꯥꯏꯕꯁꯤ ꯈꯪꯕ ꯉꯝꯗ꯭ꯔꯤ꯫ ꯃꯍꯥꯛꯅ ꯇꯧꯒꯦ ꯍꯥꯏꯕ ꯃꯇꯥꯒꯨꯝ ꯃꯅꯤꯄꯨꯔꯗ ꯆꯠꯇ꯭ꯔꯤ꯫ ꯃꯍꯥꯛꯅ ꯂꯩꯕꯥꯛ ꯑꯁꯤꯒꯤ ꯑꯃꯁꯨꯡ ꯃꯥꯂꯦꯝꯒꯤ ꯃꯐꯝ ꯀꯌꯥꯗꯗꯤ ꯀꯣꯏꯅ ꯆꯠꯈꯤ ꯍꯥꯏꯅ ꯃꯔꯥꯜ ꯁꯤꯈꯤ꯫ ꯃꯅꯤꯄꯨꯔꯒꯤ ꯃꯤꯌꯥꯝꯅ ꯃꯁꯤꯒꯤ ꯊꯧꯑꯣꯏꯗꯕ ꯃꯑꯣꯡ ꯑꯁꯤ ꯈꯥꯡꯕ ꯉꯝꯗ꯭ꯔꯦ ꯍꯥꯏꯅ ꯃꯍꯥꯛꯅ ꯍꯥꯏꯈꯤ꯫ ꯃꯍꯥꯛꯀꯤ ꯋꯥꯔꯣꯜ ꯑꯁꯤ ꯕꯤꯔꯦꯟ ꯁꯤꯡꯍꯅ ꯃꯅꯤꯄꯨꯔꯗ ꯏꯪ 2023ꯒꯤ ꯃꯦ ꯊꯥꯗꯒꯤ ꯀꯥꯡꯂꯨꯞꯀꯤ ꯏꯔꯥꯡ ꯊꯣꯛꯇꯨꯅ ꯃꯤ 250 ꯍꯦꯟꯅ ꯁꯤꯈꯤꯕ ꯑꯃꯁꯨꯡ ꯃꯤ ꯂꯤꯁꯤꯡ ꯀꯌꯥ ꯃꯌꯨꯝ ꯂꯩꯍꯟꯈꯤꯗꯕ ꯑꯁꯤꯒꯤꯗꯃꯛ ꯂꯥꯜꯂꯦ ꯍꯥꯏꯖꯈ꯭ꯔꯕ ꯃꯇꯨꯡꯗ ꯍꯥꯏꯈꯤꯕꯅꯤ꯫ ꯆꯤꯐ ꯃꯤꯅꯤꯁꯇꯔ ꯑꯁꯤꯅ ꯀꯥꯡꯂꯨꯞ ꯄꯨꯝꯅꯃꯛꯇ ꯃꯃꯥꯡꯒꯤ ꯁꯣꯏꯅꯈꯤꯕꯁꯤꯡ ꯑꯗꯨ ꯀꯥꯎꯊꯣꯛꯅꯕ ꯑꯃꯁꯨꯡ ꯉꯥꯛꯅꯅꯕꯁꯨ ꯑꯄꯤꯜ ꯇꯧꯈꯤ꯫ ꯂꯣꯏꯅꯅ ꯁ꯭ꯇꯦꯠ ꯑꯁꯤꯗ ꯁꯥꯟꯇꯤ ꯑꯃꯗꯤ ꯋꯥꯠꯇ ꯄꯥꯗꯅ ꯄꯨꯟꯅ ꯂꯩꯃꯤꯟꯅꯅꯕ ꯑꯄꯤꯜ ꯇꯧꯈꯤ ꯍꯥꯏꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯑꯁꯥꯝ ꯑꯃꯗꯤ ꯇ꯭ꯔꯤꯄꯨꯔꯥꯗ ꯈꯨꯟꯗꯥꯔꯤꯕ ꯃꯤꯇꯩꯁꯤꯡꯅ ꯃꯅꯤꯄꯨꯔꯒꯤꯗꯃꯛ ꯋꯥꯖꯈꯤꯕ ꯉꯁꯤꯁꯨ ꯍꯣꯡꯕ ꯂꯩꯇ꯭ꯔꯤ, ꯑꯥꯔ.ꯀꯦ. ꯁꯅꯥꯌꯥꯏꯃ꯫ ꯑꯁꯥꯝ ꯑꯃꯗꯤ ꯇ꯭ꯔꯤꯄꯨꯔꯥꯗ ꯈꯨꯟꯗꯥꯔꯤꯕ ꯃꯩꯇꯩꯁꯤꯡꯅ ꯃꯅꯤꯄꯨꯔꯒꯤꯗꯃꯛ ꯋꯥꯖꯈꯤꯕ ꯉꯁꯤꯁꯨ ꯍꯣꯡꯕ ꯂꯩꯇ꯭ꯔꯤ꯫ ꯏꯔꯝꯗꯝ ꯑꯁꯤꯒꯤ ꯍꯧꯖꯤꯛ ꯑꯣꯏꯔꯤꯕ ꯐꯤꯕꯝ ꯑꯁꯤꯗ ꯃꯄꯥꯟꯗ ꯆꯣꯏꯅ ꯈꯨꯟꯗꯥꯈ꯭ꯔꯕ ꯃꯩꯇꯩꯁꯤꯡꯅ ꯅꯤꯡꯗꯣꯜ ꯄꯣꯝꯂꯗꯨꯅ ꯅꯨꯡꯉꯥꯏꯕ ꯐꯥꯎꯍꯧꯔꯤ ꯍꯥꯏꯅ ꯌꯨ.ꯑꯦꯟ.ꯑꯦꯜ.ꯑꯦꯐꯀꯤ ꯍꯥꯟꯅꯒꯤ ꯆꯤꯌꯔꯃꯦꯟ ꯑꯥꯔ.ꯀꯦ. ꯁꯅꯥꯌꯥꯏꯃ ꯑꯦꯂꯥꯏꯁ ꯃꯦꯒꯦꯟꯅ ꯐꯣꯡꯗꯣꯛꯈ꯭ꯔꯦ꯫ ꯊꯥ ꯑꯁꯤꯒꯤ 23ꯗ ꯀꯁꯥꯔꯒꯤ ꯆꯟꯗ꯭ꯔꯄꯨꯔꯗ ꯂꯩꯕ ꯃꯅꯤꯄꯨꯔ ꯂꯦꯚꯤ ꯃꯦꯃꯣꯔꯤꯌꯦꯜꯁ ꯒ꯭ꯔꯥꯎꯟꯗ ꯃꯅꯤꯄꯨꯔꯒꯤ ꯅꯤꯡꯊꯧ ꯒꯝꯚꯤꯔ ꯁꯤꯡꯍ ꯑꯃꯗꯤ ꯅꯔꯁꯤꯡꯍꯒꯤ ꯃꯤꯇꯝ ꯃꯥꯏꯈꯨꯝ ꯍꯥꯡꯗꯣꯛꯄ ꯊꯧꯔꯝ ꯁꯔꯨꯛ ꯃꯔꯤ ꯂꯩꯅꯅ ꯁꯒꯣꯜꯕꯟꯗ ꯂꯩꯕ ꯃꯁꯥꯒꯤ ꯌꯨꯝꯗ ꯄꯥꯎꯃꯤꯁꯤꯡꯒ ꯎꯅꯕ ꯑꯃꯗ ꯃꯍꯥꯛꯀꯤ ꯃꯊꯛꯀꯤ ꯋꯥꯐꯝ ꯑꯁꯤ ꯐꯣꯡꯗꯣꯛꯂꯗꯨꯅ ꯑꯥꯔ.ꯀꯦ. ꯁꯅꯥꯌꯥꯏꯃꯅ ꯃꯈꯥ ꯇꯥꯅ ꯍꯥꯏ, ꯌꯥꯋꯣꯜꯂꯣꯏꯁꯤꯡꯅ ꯅꯤꯡꯈꯥ ꯇꯝꯕ ꯍꯟꯖꯤꯟꯅꯕ ꯌꯥꯋꯣꯜ ꯏꯍꯧ ꯆꯪꯁꯤꯜꯂꯤꯕ ꯑꯁꯤꯒꯤ ꯅꯨꯡꯒꯤ ꯋꯥꯍꯟꯊꯣꯛ ꯑꯁꯤ ꯄꯨꯟꯅ ꯍꯤꯡꯃꯤꯟꯅꯁꯤ ꯍꯥꯏꯕꯅꯤ꯫ ꯀꯨꯝꯖꯥ ꯏꯪ 1891ꯗꯒꯤ ꯏꯪ 1826 ꯐꯥꯎꯕꯗ ꯊꯣꯛꯈꯤꯕ ꯑꯋꯥ ꯂꯥꯟꯒꯨꯝꯅ ꯉꯁꯤ ꯑꯋꯥꯗꯒꯤ ꯆꯪꯁꯤꯜꯂꯛꯄ ꯈꯨꯠꯂꯥꯏ ꯄꯥꯏꯕꯁꯤꯡꯅ ꯃꯅꯤꯄꯨꯔ ꯊꯨꯒꯥꯏꯅꯕ ꯍꯣꯠꯅꯔꯛꯂꯤꯕꯁꯤꯗ ꯌꯦꯜꯍꯧ ꯐꯨꯔꯨꯞ ꯈꯨꯗꯤꯡꯃꯛꯅ ꯄꯨꯟꯅ ꯊꯦꯡꯅꯃꯤꯟꯅꯕ ꯇꯉꯥꯏ ꯐꯗꯦ꯫ ꯊꯣꯛꯂꯤꯕ ꯂꯥꯟ ꯑꯁꯤ ꯊꯨꯅ ꯂꯣꯏꯁꯤꯟꯒꯅꯤ ꯍꯥꯏꯕꯒꯤ ꯃꯃꯤ ꯎꯗ꯭ꯔꯤ꯫ ꯁꯤꯃꯤꯟꯅꯕꯕꯨꯗꯤ ꯍꯤꯡꯃꯤꯟꯅꯕꯅ ꯍꯦꯟꯅ ꯐꯩ ꯈꯜꯂꯤ ꯍꯥꯏꯈꯤ꯫ ꯃꯄꯥꯟꯗ ꯈꯨꯟꯗꯥꯔꯤꯕ ꯃꯤꯇꯩꯁꯤꯡꯒꯤ ꯃꯇꯥꯡꯗ ꯄꯜꯂꯗꯨꯅ ꯃꯍꯥꯛꯅ ꯍꯥꯏ, ꯑꯋꯥꯁꯤꯡꯒꯤ ꯃꯊꯛꯇ ꯃꯅꯤꯄꯨꯔꯕꯨ ꯅꯤꯡꯈꯥ ꯇꯝꯕ ꯍꯟꯖꯤꯟꯅꯕ ꯃꯅꯤꯄꯨꯔ ꯅꯤꯡꯊꯧ ꯒꯝꯚꯤꯔ ꯁꯤꯡꯍ ꯑꯃꯗꯤ ꯃꯅꯥꯎꯅꯨꯄꯥ ꯅꯔꯁꯤꯡꯍꯅ ꯀꯁꯥꯔꯗ ꯃꯅꯤꯄꯨꯔ ꯂꯦꯚꯤ ꯍꯥꯏꯅ ꯃꯤꯡꯊꯣꯟꯕ ꯃꯤꯇꯩ ꯂꯥꯟꯃꯤ 500 ꯁꯦꯝꯒꯠꯇꯨꯅ ꯑꯋꯥꯁꯤꯡꯒꯤ ꯃꯊꯛꯇ ꯂꯥꯟꯗꯥꯈꯤꯕ ꯉꯁꯤꯒꯤ ꯃꯤꯔꯣꯜꯅ ꯀꯥꯎꯐꯝ ꯊꯣꯛꯇꯦ꯫ ꯃꯇꯝ ꯑꯗꯨꯗ ꯀꯁꯥꯔ ꯑꯃꯗꯤ ꯇ꯭ꯔꯤꯄꯨꯔꯥꯗ ꯈꯨꯟꯗꯥꯔꯤꯕ ꯃꯤꯇꯩꯁꯤꯡꯅ ꯃꯅꯤꯄꯨꯔꯒꯤꯗꯃꯛ ꯋꯥꯖꯈꯤꯕ ꯄꯨꯝꯅꯃꯛ ꯉꯁꯤꯁꯨ ꯍꯣꯡꯗ꯭ꯔꯤ ꯍꯥꯏꯈꯤ꯫ ꯑꯁꯥꯝ, ꯇ꯭ꯔꯤꯄꯨꯔꯥ ꯑꯃꯗꯤ ꯕꯪꯒ꯭ꯂꯥꯗꯦꯁꯇ ꯃꯅꯤꯄꯨꯔꯒꯤ ꯄꯨꯋꯥꯔꯤꯒ ꯁꯥꯒꯣꯟꯅꯔꯒ ꯂꯥꯛꯂꯕ ꯃꯐꯝꯁꯤꯡ ꯀꯥꯎꯐꯝ ꯊꯣꯛꯇꯦ꯫ ꯃꯇꯝ ꯑꯗꯨꯒꯤ ꯏꯄꯥ ꯏꯄꯨꯁꯤꯡꯅ ꯂꯧꯔꯝꯕ ꯊꯧꯗꯥꯡ ꯑꯃꯗꯤ ꯃꯈꯣꯏꯒꯤ ꯂꯤꯛꯂꯝ ꯊꯤꯒꯠꯐꯝ ꯊꯣꯛꯏ꯫ ꯁꯤꯜꯆꯔꯒꯤ ꯀꯤꯂꯣꯃꯤꯇꯔ 27 ꯈꯛꯇꯃꯛ ꯆꯠꯂꯒ ꯂꯩꯕ ꯂꯦꯡꯑꯣꯟꯗꯕꯤ ꯄꯥꯠ ꯑꯁꯤ ꯆꯍꯤ 7 ꯈꯨꯟꯇꯥꯛꯄꯒꯤ ꯃꯇꯝꯗ ꯅꯔꯁꯤꯡꯍꯅ ꯂꯥꯟ ꯊꯨꯞꯇꯨꯅ ꯂꯩꯔꯝꯕ ꯃꯐꯝ ꯑꯃꯅꯤ꯫ ꯃꯅꯤꯄꯨꯔꯒꯤ ꯄꯨꯋꯥꯔꯤꯒ ꯁꯥꯒꯣꯟꯅꯔꯕ ꯃꯐꯝ ꯑꯁꯤ ꯉꯁꯤꯗꯤ ꯕꯪꯒ꯭ꯂꯥꯗꯦꯁꯇꯒꯤ ꯆꯪꯁꯤꯜꯂꯛꯄ ꯃꯤꯇꯣꯞꯁꯤꯡꯅ ꯂꯧꯁꯤꯟꯈꯤꯕꯗꯒꯤ ꯁꯤꯜꯆꯔꯒꯤ ꯂꯦꯡꯑꯣꯟꯗꯕꯤ ꯄꯥꯠ ꯄ꯭ꯔꯣꯇꯦꯛꯁꯟ ꯑꯦꯟ ꯗꯤꯕꯂꯞꯃꯦꯟ ꯀꯃꯤꯇꯤ ꯑꯃꯗꯤ ꯑꯊꯧꯕꯁꯤꯡꯒꯤ ꯂꯤꯛꯂꯝ ꯊꯤꯕ ꯂꯨꯞꯅ ꯈꯨꯠꯁꯝꯅꯗꯨꯅ ꯄꯥꯠ ꯑꯁꯤꯕꯨ ꯀꯟꯅꯅꯕ ꯍꯣꯠꯅꯔꯤ꯫ ꯃꯅꯤꯄꯨꯔ ꯂꯩꯉꯥꯛꯅ ꯄꯥꯠ ꯑꯁꯤꯕꯨ ꯀꯟꯅꯅꯕ ꯑꯁꯥꯝ ꯂꯩꯉꯥꯛꯇ ꯇꯛꯁꯤꯟꯐꯝ ꯊꯣꯛꯏ꯫ ꯃꯐꯝꯁꯤꯡ ꯑꯁꯤꯈꯛ ꯅꯠꯇꯅ ꯀꯁꯥꯔꯒꯤ ꯂꯥꯂꯥ ꯕꯖꯥꯔ ꯈꯤꯜꯂꯤꯕ ꯇꯤꯀꯦꯟꯗ꯭ꯔꯖꯤꯠꯀꯤ ꯃꯤꯇꯝꯅꯁꯨ ꯆꯍꯤ ꯈꯨꯗꯤꯡꯒꯤ ꯑꯊꯧꯕꯁꯤꯡꯒꯤ ꯅꯨꯃꯤꯠ ꯑꯣꯒꯁ 13ꯅ ꯂꯥꯛꯄꯗ ꯃꯐꯝ ꯑꯗꯨꯗ ꯈꯨꯟꯗꯥꯔꯤꯕ ꯃꯤꯇꯩꯁꯤꯡꯅ ꯅꯤꯡꯁꯤꯡ ꯊꯧꯔꯝ ꯄꯥꯡꯊꯣꯛꯇꯨꯅ ꯂꯥꯛꯂꯤ꯫ ꯇ꯭ꯔꯤꯄꯨꯔꯥꯒꯤ ꯑꯣꯏꯅꯗꯤ ꯃꯇꯝ ꯑꯃꯗ ꯂꯩꯔꯝꯕ ꯃꯤꯇꯩ ꯐꯨꯔꯨꯞꯀꯤ ꯃꯤꯁꯤꯡꯗꯒꯤ ꯉꯁꯤꯗꯤ ꯀꯥ ꯍꯦꯟꯅ ꯍꯟꯊꯈꯤꯗꯨꯅ ꯃꯤꯁꯤꯡ ꯌꯥꯝꯁꯤꯜꯂꯛꯇ꯭ꯔꯦ꯫ ꯂꯥꯛꯂꯤꯕ ꯖꯅꯋꯥꯔꯤ 15ꯗꯒꯤ ꯅꯨꯃꯤꯠ 5ꯅꯤ ꯆꯨꯞꯅ ꯃꯐꯝ ꯑꯗꯨꯗ ꯂꯩꯕ ꯏꯕꯨꯙꯧ ꯄꯨꯊꯤꯕꯒꯤ ꯂꯥꯏ ꯍꯔꯥꯎꯕꯒꯤ ꯊꯧꯔꯝ ꯄꯥꯡꯊꯣꯛꯀꯗꯧꯔꯤꯕꯁꯤꯗ ꯃꯤꯌꯥꯝꯅꯁꯨ ꯁꯔꯨꯛ ꯌꯥꯔꯗꯨꯅ ꯃꯐꯝ ꯑꯗꯨꯒꯤ ꯏꯆꯤꯜ ꯏꯅꯥꯎꯁꯤꯡꯒꯤ ꯄꯨꯛꯅꯤꯡ ꯊꯧꯒꯠꯃꯤꯟꯅꯁꯤ ꯍꯥꯏꯈꯤꯅꯁꯨ ꯄꯥꯎ ꯑꯁꯤꯗ ꯃꯈꯥ ꯇꯥꯔꯤ꯫ ꯑꯃꯔꯣꯝꯗꯅ ꯑꯩꯈꯣꯏ ꯃꯁꯦꯜ ꯄꯨꯟꯕ ꯌꯥꯗ꯭ꯔꯤꯕꯁꯤ ꯄꯦꯇ꯭ꯔꯣꯇꯤꯖꯝ ꯑꯃꯗꯤ ꯅꯦꯁꯅꯦꯂꯤꯖꯝꯒꯤ ꯋꯥꯈꯜ ꯆꯦꯟꯕ ꯋꯥꯠꯄꯅꯅꯤ, MLA Ibomcha. ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯅ ꯁꯤꯟꯗꯨꯅ ꯕꯤꯔꯦꯟꯅ ꯀꯠꯆꯕ ꯀꯕꯤ ꯀꯤꯔꯇꯟ ꯋꯥꯡꯃ ꯍꯣꯡꯕ ꯑꯃꯗꯤ ꯑꯦꯋꯥꯔꯗ ꯄ꯭ꯔꯖꯦꯟꯇꯦꯁꯟ 2024 ꯊꯧꯔꯝ ꯏꯝꯐꯥꯜꯒꯤ ꯖꯦꯟ ꯃꯅꯤꯄꯨꯔ ꯗꯥꯟꯁ ꯑꯦꯀꯥꯗꯃꯤꯗ ꯄꯥꯡꯊꯣꯛꯈ꯭ꯔꯦ꯫ ꯈꯨꯟꯅꯥꯏꯕꯨ ꯑꯐꯕ ꯆꯥꯎꯈꯠꯄ ꯑꯆꯨꯝꯕ ꯂꯝꯕꯤꯗ ꯂꯝꯖꯤꯡꯂꯤꯕꯁꯤ ꯑꯏꯕꯁꯤꯡꯅꯅꯤ꯫ ꯂꯥꯏꯔꯤꯛ ꯍꯩꯕ ꯃꯁꯤꯡ ꯌꯥꯝꯂꯕꯁꯨ ꯈꯨꯠꯇ ꯀꯂꯝ ꯄꯥꯏꯗꯨꯅ ꯂꯥꯏꯔꯤꯛ ꯏꯕ ꯃꯁꯤꯡꯗꯤ ꯃꯔꯥꯡ ꯀꯥꯏꯗ꯭ꯔꯤ꯫ ꯑꯏꯕ ꯑꯃꯗꯤ ꯑꯏꯕꯤꯁꯤꯡꯒꯤ ꯊꯃꯣꯏꯗ ꯆꯦꯜꯂꯤꯕ ꯃꯤꯑꯣꯏ ꯀꯥꯡꯂꯨꯞ ꯈꯨꯗꯤꯡꯃꯛ ꯅꯨꯡꯁꯤꯅꯕꯒꯤ ꯋꯥꯈꯜꯂꯣꯟ ꯑꯁꯤ ꯃꯤꯑꯣꯏ ꯈꯨꯗꯤꯡꯃꯛꯅ ꯇꯝꯖꯅꯤꯡꯉꯥꯏ ꯑꯣꯏ꯫ ꯈꯨꯟꯅꯥꯏꯗ ꯑꯏꯕ ꯑꯃꯗꯤ ꯑꯏꯕꯤꯁꯤꯡꯅ ꯄꯤꯔꯤꯕ ꯈꯨꯗꯣꯜ ꯑꯁꯤ ꯇꯔꯥꯏ ꯇꯔꯥꯏꯅ ꯃꯍꯨꯠ ꯁꯤꯟꯕ ꯉꯝꯂꯣꯏ ꯍꯥꯏꯅ ꯂꯝꯂꯥꯏ ACꯒꯤ MLA KH ꯏꯕꯣꯝꯆꯥꯅ ꯐꯣꯡꯗꯣꯛꯈ꯭ꯔꯦ꯫ ꯆꯤꯐ ꯒꯦꯁꯀꯤ ꯋꯥꯔꯣꯜ ꯄꯤꯔꯗꯨꯅ MLAꯅ ꯃꯈꯥ ꯇꯥꯅ ꯍꯥꯏ, ꯃꯩꯇꯩ ꯑꯩꯈꯣꯏꯒꯤ ꯈ꯭ꯋꯥꯏꯗꯒꯤ ꯂꯥꯏꯕꯛ ꯊꯤꯕꯁꯤ ꯑꯩꯈꯣꯏ ꯃꯁꯦꯜ ꯌꯨꯅꯥꯏꯇꯦꯗ ꯑꯣꯏꯅ ꯄꯨꯟꯕ ꯉꯝꯗꯕꯁꯤꯅꯤ꯫ ꯃꯁꯤꯅ ꯃꯇꯝ ꯁꯥꯡꯅ ꯌꯦꯛꯅꯕꯅ ꯈꯨꯗꯣꯡꯆꯥꯕ ꯂꯧꯕ ꯉꯝꯕꯅꯤ꯫ ꯍꯧꯖꯤꯛ ꯃꯩꯇꯩ ꯃꯁꯦꯜꯒꯤ ꯃꯔꯛꯇ ꯄꯨꯟꯁꯤꯟꯕ ꯌꯥꯗ꯭ꯔꯤꯕꯁꯤ ꯄꯨꯟꯁꯤꯟꯕ ꯉꯝꯂꯕꯗꯤ ꯃꯥꯂꯦꯝꯅ ꯑꯩꯈꯣꯏꯒꯤ ꯊꯧꯅꯥ ꯑꯀꯤꯕ ꯑꯣꯏꯒꯗꯕꯅꯤ꯫ ꯃꯅꯤꯄꯨꯔ ꯈꯛꯇ ꯅꯠꯇꯅ ꯃꯅꯤꯄꯨꯔꯒꯤ ꯋꯥꯡꯃꯗ ꯂꯩꯔꯤꯕ ꯃꯅꯤꯄꯨꯔꯤꯁꯤꯡꯒꯤ ꯑꯆꯦꯠꯄ ꯃꯔꯤ ꯁꯥꯒꯠꯇꯨꯅ ꯏꯃꯣꯁꯅꯦꯜ ꯏꯟꯇꯤꯒ꯭ꯔꯤꯇꯤ ꯑꯃ ꯁꯦꯝꯕ ꯃꯊꯧ ꯇꯥꯏ꯫ ꯃꯁꯤꯅ ꯃꯩꯇꯩꯒꯤ ꯌꯨꯅꯤꯇꯤ ꯁꯥꯒꯠꯄꯗ ꯑꯆꯧꯕ ꯃꯇꯦꯡ ꯑꯃ ꯑꯣꯏꯒꯅꯤ꯫ ꯀꯨꯝꯖꯥ ꯏꯪ 2023ꯒꯤ ꯃꯦ 3ꯗꯒꯤ ꯃꯅꯤꯄꯨꯔꯗ ꯊꯣꯛꯂꯤꯕ ꯂꯥꯏꯕꯛ ꯊꯤꯕ ꯏꯔꯥꯡ ꯑꯁꯤꯅ ꯃꯔꯝ ꯑꯣꯏꯔꯒ ꯏꯔꯩꯆꯥ ꯀꯌꯥ ꯑꯃ ꯔꯤꯂꯤꯐ ꯀꯦꯝꯞꯇ ꯆꯪꯖꯐꯝ ꯂꯧꯗꯨꯅ ꯑꯋꯥꯕ ꯀꯌꯥ ꯑꯃ ꯈꯥꯡꯂꯤ꯫ ꯑꯗꯨꯕꯨ ꯁꯥꯡꯂꯕ ꯃꯇꯝ ꯑꯁꯤꯗ ꯑꯩꯈꯣꯏ ꯃꯁꯦꯜ ꯄꯨꯟꯕ ꯌꯥꯗ꯭ꯔꯤꯕꯁꯤ ꯂꯩꯕꯥꯛꯀꯤ ꯄꯦꯇ꯭ꯔꯣꯏꯇꯤꯖꯝ ꯑꯃꯗꯤ ꯅꯦꯁꯅꯦꯂꯤꯖꯝꯒꯤ ꯋꯥꯈꯜ ꯆꯦꯟꯕ ꯋꯥꯠꯄꯅꯅꯤ ꯍꯥꯏꯅ ꯂꯧꯏ꯫ ꯑꯩꯈꯣꯏ ꯃꯁꯦꯜ ꯃꯔꯩ ꯇꯧꯅꯗꯨꯅ ꯑꯃꯒ ꯑꯃꯒ ꯆꯤꯡꯅꯕꯒꯤ ꯋꯥꯈꯜ ꯊꯥꯗꯣꯛꯇꯨꯅ ꯑꯃꯠꯇ ꯑꯣꯏꯅ ꯄꯨꯟꯁꯤꯟꯗꯨꯅ ꯊꯕꯛ ꯇꯧꯃꯤꯟꯅꯁꯤ꯫ ꯈꯨꯟꯗꯥꯃꯤꯟꯅꯔꯤꯕ ꯀꯥꯡꯂꯨꯞ ꯃꯁꯦꯜꯒꯤ ꯃꯔꯛꯇ ꯅꯨꯡꯁꯤꯅꯗꯕ, ꯐꯠꯇꯕ ꯋꯥꯈꯜ ꯊꯥꯗꯣꯛꯅꯗꯨꯅ ꯑꯃꯗꯤ ꯑꯁꯣꯏ ꯑꯔꯥꯟ ꯉꯥꯛꯊꯣꯛ ꯉꯥꯛꯁꯤꯟ ꯇꯧꯅꯔꯒ ꯃꯍꯧꯁꯥꯒꯤ ꯏꯪ ꯇꯞꯄ ꯃꯅꯤꯄꯨꯔ ꯑꯗꯨ ꯑꯅꯧꯕ ꯆꯍꯤꯅ ꯂꯥꯛꯄꯁꯤꯗ ꯍꯟꯖꯤꯟꯍꯜꯂꯁꯤ ꯍꯥꯏꯅ ꯐꯣꯡꯗꯣꯛꯈꯤ꯫ ꯊꯧꯔꯝꯒꯤ ꯁꯔꯨꯛ ꯑꯃ ꯑꯣꯏꯅ ꯁꯛꯅꯥꯏꯔꯕ ꯑꯏꯕ ꯑꯃꯗꯤ ꯑꯏꯕꯤ 15ꯅ ꯁꯩꯔꯦꯡ ꯄꯥꯊꯣꯛꯈꯤ꯫ ꯆꯍꯤ ꯑꯁꯤꯒꯤ ꯑꯣꯏꯅ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯅ ꯑꯏꯕ ꯑꯃꯗꯤ ꯑꯏꯕꯤꯁꯤꯡꯕꯨ ꯏꯀꯥꯏ ꯈꯨꯝꯅꯕ ꯎꯠꯇꯨꯅ ꯄꯤꯕ ꯄꯗꯃꯥ ꯗꯦꯕꯤ ꯑꯦꯋꯥꯔꯗꯅ ꯗꯦꯕꯗꯥꯁ ꯃꯥꯏꯔꯦꯝꯕꯝ, ꯃꯣꯏꯔꯥꯡꯊꯦꯝ ꯅꯔꯦꯟꯗ꯭ꯔ ꯁꯅꯥꯒꯤ ꯃꯦꯗꯜꯗꯅ ꯀꯨꯟꯖꯂꯥꯜ ꯌꯦꯟꯗ꯭ꯔꯦꯝꯕꯝ ꯑꯃꯁꯨꯡ ꯁꯟꯁꯝ ꯑꯣꯡꯕꯤ ꯃꯣꯏꯔꯥꯡꯊꯦꯝ ꯃꯥꯏꯄꯥꯛꯄꯤ ꯁꯥꯍꯤꯇ꯭ꯌ ꯃꯅꯥ 2024ꯗꯅ ꯃꯣꯏꯔꯥꯡꯊꯦꯝ ꯄ꯭ꯔꯤꯌꯣꯕ꯭ꯔꯇꯗ ꯃꯅꯥ ꯃꯊꯨꯝ ꯐꯪꯂꯕ ꯑꯏꯕꯁꯤꯡꯗ ꯃꯣꯃꯦꯟꯇꯣ ꯑꯃꯗꯤ ꯀꯦꯁ ꯄ꯭ꯔꯥꯏꯖ ꯑꯦꯋꯥꯔꯗ ꯄꯤꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯗ ꯆꯤꯐ ꯒꯦꯁ꯭ꯠ MLA Kh Ibomcha ꯑꯃꯁꯨꯡ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯒꯤ ꯄ꯭ꯔꯁꯤꯗꯦꯟꯠ N ꯏꯟꯗ꯭ꯔꯃꯅꯤꯅ ꯄ꯭ꯔꯁꯤꯗꯦꯟꯠ ꯑꯣꯏꯅ ꯁꯔꯨꯛ ꯌꯥꯈꯤ꯫ ꯑꯃꯔꯣꯝꯗꯅ, ꯀꯨꯝꯖꯥ ꯏꯪ 2024 ꯃꯤꯍꯥꯠ ꯃꯤꯄꯨꯟ ꯑꯃꯗꯤ ꯃꯤꯀꯞ ꯃꯤꯔꯥꯎꯈꯣꯜꯅ ꯊꯟꯕ ꯆꯍꯤ ꯑꯣꯏꯈꯤ꯫ ꯃꯅꯤꯄꯨꯔꯗ ꯀꯨꯝꯖꯥ ꯏꯪ 2023ꯒꯤ ꯃꯦ 3ꯗꯒꯤ ꯀꯨꯀꯤ ꯑꯃꯁꯨꯡ ꯃꯤꯇꯩ ꯑꯅꯤꯒꯤ ꯃꯔꯛꯇ ꯀꯥꯡꯂꯨꯞꯀꯤ ꯂꯥꯟ ꯊꯣꯛꯈ꯭ꯔꯕ ꯃꯇꯨꯡ ꯆꯠꯂꯤꯕ ꯆꯍꯤ ꯏꯪ 2024 ꯑꯁꯤꯁꯨ ꯃꯅꯤꯄꯨꯔꯗ ꯍꯤꯡꯁꯥꯒꯤ ꯊꯧꯗꯣꯛ ꯋꯥꯊꯣꯛ ꯑꯃꯗꯤ ꯃꯤꯀꯞ ꯃꯤꯔꯥꯎꯈꯣꯜꯇꯅ ꯊꯟꯕ ꯆꯍꯤ ꯑꯃ ꯑꯣꯏꯈꯤ꯫ ꯃꯃꯥꯡ ꯆꯍꯤ ꯏꯪ 2023ꯒꯤ ꯃꯦ 3ꯗꯒꯤ ꯍꯧꯔꯛꯈꯤꯕ ꯏꯔꯥꯡ ꯑꯁꯤ ꯆꯠꯂꯤꯕ ꯆꯍꯤ ꯏꯪ 2024ꯗ ꯍꯦꯟꯅ ꯀꯟꯁꯤꯜꯂꯛꯇꯨꯅ ꯄꯥꯛ ꯁꯟꯅ ꯍꯤꯡꯁꯥꯒꯤ ꯊꯧꯗꯣꯛꯁꯤꯡ ꯊꯣꯛꯇꯨꯅ ꯃꯤꯁꯤ ꯃꯤꯅꯥꯇꯅ ꯊꯟꯈꯤ꯫ ꯀꯨꯀꯤ ꯃꯤꯂꯤꯇꯦꯟꯠꯁꯤꯡꯅ ꯃꯤꯇꯩ ꯈꯨꯟꯖꯥꯁꯤꯡꯗ ꯑꯇꯝꯅꯅ ꯗ꯭ꯔꯣꯟ ꯑꯦꯇꯦꯛ ꯑꯃꯗꯤ ꯔꯣꯀꯦꯠ ꯑꯦꯇꯦꯛ ꯆꯠꯊꯗꯨꯅ ꯃꯤꯆꯝ ꯀꯌꯥ ꯍꯥꯠꯈꯤ꯫ ꯃꯃꯥꯡ ꯊꯥ ꯅꯕꯦꯝꯕꯔ 11ꯗ ꯀꯨꯀꯤ ꯃꯤꯂꯤꯇꯦꯟꯠꯁꯤꯡꯅ ꯖꯤꯔꯤꯕꯥꯝ ꯗꯤꯁꯇ꯭ꯔꯤꯛꯀꯤ ꯖꯀꯨꯔꯥꯗꯣꯔ ꯀꯥꯔꯣꯡꯗ CRPFꯀꯤ ꯀꯦꯝꯞꯇ ꯂꯥꯟꯗꯥꯗꯨꯅ CRPF personal ꯑꯃ ꯁꯤꯈꯤ ꯑꯃꯗꯤ ꯀꯨꯀꯤ ꯃꯤꯂꯤꯇꯦꯟꯠ 11 ꯁꯤꯈꯤ꯫ ꯅꯨꯃꯤꯠ ꯑꯁꯤꯃꯛꯇꯗ ꯃꯐꯝ ꯑꯁꯤꯗ ꯂꯩꯔꯤꯕ ꯔꯤꯂꯤꯐ ꯀꯦꯝꯞꯇ ꯂꯩꯖꯕ ꯏꯃꯨꯡ ꯑꯃꯒꯤ ꯄꯤꯛꯂꯤꯕ ꯑꯉꯥꯡ ꯑꯍꯨꯝ, ꯅꯨꯄꯤ ꯑꯍꯨꯝ ꯀꯤꯗꯅꯦꯞ ꯇꯧꯗꯨꯅ ꯄꯨꯈ꯭ꯔꯕ ꯃꯇꯨꯡ ꯇꯝꯊꯤꯅ ꯍꯥꯠꯂꯒ ꯇꯨꯔꯦꯜꯗ ꯊꯥꯗꯔꯛꯈꯤ꯫ ꯏꯪ 2024 ꯖꯅꯋꯥꯔꯤ 1 ꯗ꯭ꯔꯒ ꯂꯂꯣꯟꯕ ꯐꯥꯅꯕ ꯍꯣꯠꯅꯕ ꯊꯧꯗꯣꯛꯇ ꯃꯨꯛꯅꯔꯛꯄꯗꯒꯤ PLAꯒꯤ ꯀꯦꯗꯔꯁꯤꯡꯅ ꯃꯤꯑꯣꯏ ꯃꯔꯤ ꯅꯣꯡꯃꯩꯅ ꯀꯥꯞꯇꯨꯅ ꯍꯥꯠꯈꯤ꯫ ꯊꯧꯗꯣꯛ ꯑꯁꯤꯒꯤ ꯃꯇꯨꯡ ꯇꯥꯔꯛꯄꯗ ꯁ꯭ꯇꯦꯠ ꯂꯩꯉꯥꯛꯅ ꯇꯝꯄꯥꯛꯀꯤ ꯗꯤꯁꯇ꯭ꯔꯤꯛ ꯃꯉꯥꯗ ꯑꯊꯤꯡꯕ ꯊꯝꯖꯤꯟꯈꯤ꯫ ꯊꯧꯗꯣꯛ ꯑꯁꯤ ꯊꯣꯛꯈꯤꯕ ꯊꯥ ꯑꯃꯒꯤ ꯃꯇꯨꯡ ꯏꯝꯐꯥꯜ ꯏꯁꯀꯤ ꯋꯥꯡꯈꯩ ꯇꯣꯛꯄꯝ ꯂꯩꯀꯥꯏꯗ ꯂꯩꯕ ꯑꯦꯗꯤꯁꯅꯦꯜ SP Moirangthem ꯑꯃꯤꯠꯀꯤ ꯌꯨꯝꯗ ꯈꯨꯠꯂꯥꯏ ꯄꯥꯏꯕ ꯃꯤꯑꯣꯏꯁꯤꯡ ꯊꯣꯝꯖꯤꯜꯂꯛꯇꯨꯅ ꯑꯃꯥꯡ ꯑꯇꯥ ꯊꯣꯛꯍꯟꯈꯤ꯫ ꯊꯧꯗꯣꯛ ꯑꯗꯨꯗ ꯈꯨꯠꯂꯥꯏ ꯄꯥꯏꯕꯁꯤꯡꯅ ꯑꯦꯗꯤꯁꯅꯦꯜ SPꯒꯤ ꯏꯁꯀꯣꯔꯠ ꯑꯃ ꯀꯤꯗꯅꯦꯞ ꯇꯧꯈꯤ꯫ ꯇꯨꯡꯗ ꯀ꯭ꯋꯥꯀꯩꯊꯦꯜ ꯀꯣꯟꯖꯦꯡ ꯂꯩꯀꯥꯏꯗꯒꯤ ꯃꯤꯑꯣꯏ ꯑꯗꯨ ꯔꯦꯁꯀ꯭ꯌꯨ ꯇꯧꯕ ꯉꯝꯈꯤ꯫ ꯀꯨꯀꯤ-ꯖꯣ ꯑꯃꯁꯨꯡ ꯃꯤꯇꯩ ꯑꯅꯤꯒꯤ ꯃꯔꯛꯇ ꯑꯀꯟꯕ ꯈꯨꯠꯊꯣꯛꯅꯕ ꯆꯩꯔꯛ ꯑꯁꯤ ꯆꯍꯤ ꯑꯁꯤꯒꯤ ꯑꯦꯄ꯭ꯔꯤꯜ ꯊꯥꯗ ꯂꯣꯛ ꯁꯚꯥ ꯃꯤꯈꯜ ꯇꯥꯡꯀꯛ ꯑꯅꯤ ꯊꯣꯛꯅ ꯄꯥꯡꯊꯣꯛꯈꯤ꯫ ꯑꯅꯤꯁꯨꯕ ꯇꯥꯡꯀꯛꯀꯤ ꯃꯤꯈꯜ ꯁꯥꯟꯇꯤ ꯑꯣꯏꯅ ꯄꯥꯡꯊꯣꯛꯈ꯭ꯔꯕꯁꯨ, ꯑꯍꯥꯟꯕ ꯇꯥꯡꯀꯛꯀꯤ ꯃꯤꯈꯜꯗꯤ EVM ꯂꯥꯛꯄ, ꯄꯣꯂꯤꯡ ꯕꯨꯊ ꯃꯩ ꯊꯥꯕꯅꯆꯤꯡꯕ ꯌꯥꯎꯅ ꯃꯐꯝ ꯀꯌꯥꯗ ꯍꯤꯡꯁꯥꯒꯤ ꯊꯧꯗꯣꯛ ꯋꯥꯊꯣꯛꯅ ꯊꯟꯈꯤ꯫ ꯃꯅꯤꯄꯨꯔ ꯏꯔꯥꯡ ꯑꯍꯥꯟꯕꯗ ꯏꯝꯐꯥꯜ ꯚꯦꯂꯤ, ꯆꯨꯔꯆꯥꯟꯄꯨꯔ, ꯀꯥꯡꯄꯣꯛꯄꯤ ꯑꯃꯗꯤ ꯃꯣꯔꯦ ꯇꯥꯎꯟꯗ ꯈꯛꯇ ꯍꯤꯡꯁꯥꯒꯤ ꯊꯧꯗꯣꯛ ꯋꯥꯊꯣꯛ ꯊꯣꯛꯇꯨꯅ ꯂꯥꯛꯈꯤꯕꯗꯨ ꯆꯍꯤ ꯑꯁꯤꯒꯤ ꯖꯨꯟ ꯊꯥꯗꯒꯤꯗꯤ ꯑꯅꯧꯕ ꯃꯌꯣꯜ ꯑꯃꯗ ꯂꯥꯛꯄ ꯍꯧꯈꯤ꯫ ꯖꯨꯟ ꯊꯥꯗ ꯖꯤꯔꯤꯕꯥꯝ ꯗꯤꯁꯇ꯭ꯔꯤꯛꯇ ꯃꯤꯇꯩ ꯀꯝꯃꯨꯅꯤꯇꯤꯒꯤ ꯃꯤꯑꯣꯏ ꯑꯃ ꯀꯨꯀꯤꯁꯤꯡꯅ ꯍꯥꯠꯈꯤꯕ ꯊꯧꯗꯣꯛꯇꯒꯤ ꯗꯤꯁꯇ꯭ꯔꯤꯛ ꯑꯁꯤꯗ ꯃꯈꯥ ꯇꯥꯅ ꯃꯤꯇꯩ ꯑꯃꯁꯨꯡ ꯀꯨꯀꯤ-ꯖꯧ ꯀꯝꯃꯨꯅꯤꯇꯤ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯕ ꯍꯧꯔꯛꯈꯤ꯫ ꯌꯨꯝ ꯀꯌꯥ ꯃꯩ ꯊꯥꯈꯤ꯫ ꯃꯤꯑꯣꯏ ꯀꯌꯥ ꯃꯌꯨꯝ ꯂꯩꯇꯕꯗꯒꯤ ꯔꯤꯂꯤꯐ ꯀꯦꯝꯞꯁꯤꯡꯗ ꯂꯥꯟꯖꯦꯟꯅꯗꯨꯅ ꯂꯩꯅꯈꯤ꯫ ꯃꯅꯤꯄꯨꯔꯗ ꯏꯔꯥꯡ ꯑꯁꯤ ꯊꯣꯛꯈ꯭ꯔꯕ ꯃꯇꯨꯡ ꯆꯍꯤ ꯑꯃ ꯍꯦꯟꯅ ꯁꯥꯟꯇꯤ ꯑꯣꯏꯅ ꯂꯩꯔꯝꯂꯕ ꯖꯤꯔꯤꯕꯥꯝ ꯗꯤꯁꯇ꯭ꯔꯤꯛꯇ ꯃꯈꯥ ꯇꯥꯕ ꯑꯀꯟꯕ ꯂꯥꯟꯐꯝ ꯑꯣꯏꯔꯛꯇꯨꯅ ꯃꯤꯑꯣꯏ 1000 ꯍꯦꯟꯅ ꯃꯌꯨꯝ ꯊꯥꯗꯣꯛꯇꯨꯅ ꯆꯦꯟꯅꯈꯤ꯫ ꯀꯨꯝꯖꯥ ꯏꯪ 2023ꯒꯤ ꯃꯦ 3ꯗꯒꯤ ꯆꯠꯊꯔꯛꯄ ꯂꯥꯟ ꯑꯁꯤꯒꯤ ꯂꯥꯂꯣꯡ ꯑꯃ ꯍꯣꯡꯂꯛꯇꯨꯅ ꯆꯍꯤ ꯑꯁꯤꯒꯤ ꯁꯦꯞꯇꯦꯝꯕꯔ 1ꯗ ꯀꯨꯀꯤ ꯃꯤꯂꯤꯇꯦꯟꯠꯁꯤꯡꯅ ꯏꯝꯐꯥꯜ ꯋꯦꯁꯀꯤ ꯀꯧꯇ꯭ꯔꯨꯛ ꯑꯃꯁꯨꯡ ꯃꯁꯤꯒꯤ ꯅꯛꯅꯅ ꯂꯩꯕ ꯃꯤꯇꯩ ꯈꯨꯜ ꯁꯦꯟꯖꯝ ꯁꯤꯔꯥꯡꯗ ꯀꯨꯀꯤ ꯃꯤꯂꯤꯇꯦꯟꯠꯁꯤꯡꯅ ꯗ꯭ꯔꯣꯟ ꯕꯣꯝꯕꯤꯡ ꯆꯠꯊꯗꯨꯅ ꯃꯧꯅꯥ ꯑꯃ ꯁꯤꯈꯤꯕꯒ ꯂꯣꯏꯅꯅ ꯃꯍꯥꯛꯀꯤ ꯄꯤꯛꯂꯤꯕ ꯆꯍꯤ 9ꯒꯤ ꯃꯆꯥꯅꯨꯄꯤꯅ ꯑꯁꯣꯛ ꯑꯄꯟ ꯅꯪꯍꯟꯈꯤ꯫ ꯊꯧꯗꯣꯛ ꯑꯁꯤ ꯊꯣꯛꯈꯤꯕ ꯃꯇꯨꯡ ꯅꯨꯃꯤꯠ ꯏꯀꯥꯟ ꯀꯥꯟꯅꯗꯅ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯆꯨꯔꯆꯥꯟꯄꯨꯔꯒꯤ ꯍꯤꯜ ꯔꯦꯟꯖꯇꯒꯤ ꯀꯨꯀꯤ ꯃꯤꯂꯤꯇꯦꯟꯠꯁꯤꯡꯅ ꯑꯟꯒꯥꯏꯗꯦꯗ ꯔꯣꯀꯦꯠ ꯃꯤꯁꯥꯏꯜ ꯑꯦꯇꯦꯛ ꯇꯧꯔꯛꯇꯨꯅ ꯃꯤꯇꯩ ꯀꯝꯃꯨꯅꯤꯇꯤꯒꯤ ꯑꯍꯜ ꯑꯃ ꯁꯤꯈꯤ, ꯃꯤꯑꯣꯏ ꯃꯉꯥꯔꯣꯝ ꯑꯁꯣꯛ ꯑꯄꯟ ꯅꯪꯈꯤ꯫ ꯇꯝꯄꯥꯛꯀꯤ ꯂꯣꯏꯖꯤꯡ ꯂꯣꯌꯥꯗ ꯂꯩꯕ ꯃꯤꯇꯩ ꯈꯨꯜꯁꯤꯡꯗ ꯀꯨꯀꯤ ꯃꯤꯂꯤꯇꯦꯟꯠꯁꯤꯡꯅ ꯂꯦꯞꯇꯅ ꯂꯥꯟꯗꯥ ꯀꯌꯥ ꯆꯠꯊꯗꯨꯅ ꯃꯤꯆꯝ ꯀꯌꯥ ꯍꯥꯠꯄ ꯇꯨꯞꯄꯒꯤ ꯊꯕꯛ ꯂꯦꯞꯇꯅ ꯆꯠꯊꯔꯛꯄꯗꯒꯤ ꯈꯣꯏꯁꯥꯎꯅꯔꯕ ꯃꯍꯩꯔꯣꯏꯁꯤꯡꯅ ꯏꯝꯐꯥꯜꯗ ꯏꯔꯥꯡ ꯍꯧꯔꯛꯄꯗꯒꯤ ꯁꯦꯀ꯭ꯌꯨꯔꯤꯇꯤ ꯐꯣꯔꯁ ꯑꯃꯁꯨꯡ ꯈꯣꯡꯖꯪ ꯆꯪꯁꯤꯟꯕ ꯃꯍꯩꯔꯣꯏꯁꯤꯡꯒꯤ ꯃꯔꯛꯇ ꯃꯨꯛꯅꯔꯛꯄꯗꯒꯤ ꯃꯤꯑꯣꯏ 50 ꯍꯦꯟꯅ ꯑꯁꯣꯛ ꯑꯄꯟ ꯅꯪꯈꯤ꯫ ꯆꯍꯤ ꯑꯁꯤꯒꯤ ꯅꯕꯦꯝꯕꯔ 11ꯗ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯄꯨꯂꯤꯁ ꯁ꯭ꯇꯦꯁꯟ ꯑꯃꯁꯨꯡ ꯖꯥꯀꯨꯔꯥꯗꯣꯔ ꯀꯥꯔꯣꯡꯒꯤ ꯈꯨꯟꯖꯥꯁꯤꯡꯗ ꯀꯨꯀꯤ ꯃꯤꯂꯤꯇꯦꯟꯠꯁꯤꯡꯅ ꯑꯦꯇꯦꯛ ꯆꯠꯊꯈꯤ꯫ ꯃꯗꯨꯗ ꯁꯦꯀ꯭ꯌꯨꯔꯤꯇꯤ ꯐꯣꯔꯁꯀ ꯅꯣꯡꯃꯩ ꯀꯥꯞꯅꯕꯒꯤ ꯊꯧꯗꯣꯛ ꯀꯨꯀꯤ ꯃꯤꯂꯤꯇꯦꯟꯠ 10 ꯁꯤꯈꯤ꯫ ꯊꯧꯗꯣꯛ ꯑꯁꯤꯒꯤ ꯃꯇꯨꯡ ꯄꯨꯡ ꯈꯔ ꯂꯩꯔꯒ ꯔꯤꯂꯤꯐ ꯀꯦꯝꯞꯇ ꯂꯩꯕ ꯑꯍꯜ ꯅꯨꯄꯥ ꯑꯅꯤ ꯑꯃꯗꯤ ꯄꯤꯛꯂꯤꯕ ꯑꯉꯥꯡ ꯑꯍꯨꯝ ꯑꯃꯗꯤ ꯅꯨꯄꯤ ꯑꯍꯨꯝ ꯊꯤꯕ ꯈꯪꯈꯤꯗꯕ ꯇꯨꯡꯗ ꯅꯨꯄꯥ ꯑꯅꯤꯅ ꯁꯤꯅ ꯐꯪꯈꯤ꯫ ꯑꯗꯨꯒ ꯅꯨꯃꯤꯠ ꯈꯔꯅꯤꯒꯤ ꯃꯇꯨꯡꯗ ꯑꯉꯥꯡ ꯑꯍꯨꯝ ꯑꯃꯗꯤ ꯅꯨꯄꯤ ꯑꯍꯨꯝ ꯑꯗꯨꯒꯤ ꯇꯝꯊꯤꯅ ꯍꯥꯠꯂꯕ ꯍꯛꯆꯥꯡꯁꯤꯡ ꯇꯨꯔꯦꯜꯗꯒꯤ ꯐꯪꯈꯤ꯫ ꯃꯈꯥ ꯇꯥꯅ ꯗꯤꯁꯦꯝꯕꯔ 25ꯗꯒꯤ ꯏꯝꯐꯥꯜ ꯏꯁꯀꯤ ꯌꯥꯏꯉꯪꯄꯣꯛꯄꯤ ꯄꯨꯂꯤꯁ ꯁ꯭ꯇꯦꯁꯟꯅ ꯀꯣꯟꯕ ꯃꯤꯇꯩ ꯈꯨꯜꯁꯤꯡ ꯁꯅꯥꯁꯥꯕꯤ, ꯊꯝꯅꯥꯄꯣꯛꯄꯤ ꯑꯃꯗꯤ ꯁꯥꯟꯇꯤ ꯈꯣꯡꯕꯥꯜꯗ ꯀꯨꯀꯤ ꯃꯤꯂꯤꯇꯦꯟꯠꯁꯤꯡꯅ ꯕꯣꯝ ꯌꯥꯎꯅ ꯂꯥꯟꯗꯥꯔꯛꯈꯤ꯫ ꯂꯥꯟꯗꯥꯔꯛꯄ ꯑꯁꯤ ꯄꯨꯡ ꯈꯔ ꯈꯔ ꯂꯦꯞꯂꯒ ꯅꯨꯃꯤꯠ ꯍꯨꯝꯅꯤ ꯃꯔꯤꯅꯤꯔꯣꯝ ꯆꯠꯊꯈꯤ꯫ ꯃꯁꯤꯗ ꯁꯦꯀ꯭ꯌꯨꯔꯤꯇꯤ ꯐꯣꯔꯁ ꯑꯃꯗꯤ ꯀꯨꯀꯤ ꯃꯤꯂꯤꯇꯦꯟꯠꯁꯤꯡꯒꯤ ꯃꯔꯛꯇ ꯈꯨꯠ ꯊꯣꯛꯅꯈꯤ ꯑꯃꯗꯤ ꯃꯐꯝ ꯑꯗꯨꯗ ꯀꯣꯚꯔꯦꯖ ꯇꯧꯕ ꯆꯠꯂꯨꯕ ꯏꯝꯄꯦꯛ ꯇꯤꯚꯤꯒꯤ ꯀꯦꯃꯦꯔꯥꯃꯦꯟ ꯑꯃ ꯀꯨꯀꯤ ꯃꯤꯂꯤꯇꯦꯟꯠꯁꯤꯡꯅ ꯀꯥꯞꯂꯛꯄ ꯁ꯭ꯅꯥꯏꯄꯔ ꯔꯥꯏꯐꯜ ꯃꯔꯨꯅ ꯄꯥꯟꯗꯨꯅ ꯑꯁꯣꯛ ꯑꯄꯟ ꯅꯪꯈꯤ꯫ ꯅꯨꯄꯤ ꯑꯉꯥꯡ ꯐꯥꯈ꯭ꯔꯒ ꯇꯝꯊꯤꯅ ꯍꯥꯠꯈꯤꯕ ꯊꯧꯗꯣꯛ ꯑꯗꯨꯒꯤ ꯃꯇꯥꯡꯗ ꯇꯝꯄꯥꯛꯇ ꯑꯀꯟꯕ ꯏꯔꯥꯡ ꯍꯧꯔꯛꯇꯨꯅ ꯃꯤꯌꯥꯝꯅ ꯂꯦꯖꯤꯁꯂꯦꯆꯔꯁꯤꯡꯒꯤ ꯌꯨꯝꯗ ꯊꯣꯝꯖꯤꯟꯗꯨꯅ ꯑꯃꯥꯡ ꯑꯇꯥ ꯊꯣꯛꯍꯟꯈꯤ꯫ ꯀꯨꯝꯖꯥ ꯏꯪ 2023ꯒꯤ ꯃꯦ 3ꯗꯒꯤ ꯊꯣꯛꯂꯛꯈꯤꯕ ꯀꯥꯡꯂꯨꯞꯀꯤ ꯂꯥꯟ ꯑꯁꯤꯗ ꯃꯤꯑꯣꯏ 250 ꯍꯦꯟꯅ ꯁꯤꯈ꯭ꯔꯦ ꯑꯃꯗꯤ ꯃꯤꯑꯣꯏ ꯂꯥꯈ ꯑꯃꯔꯣꯝꯗ ꯂꯥꯟꯖꯦꯟꯅꯗꯨꯅ ꯔꯤꯂꯤꯐ ꯀꯦꯝꯞꯁꯤꯡꯗ ꯉꯁꯤ ꯐꯥꯎꯕ ꯃꯌꯨꯝꯗ ꯍꯟꯖꯤꯟꯕ ꯉꯝꯗꯅ ꯂꯩꯔꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯃꯄꯥꯟ ꯂꯝꯒꯤ ꯄꯥꯎ ꯈꯔ ꯃꯌꯥꯝꯗ ꯊꯝꯖꯒꯦ꯫ ꯖꯦꯜꯗ ꯂꯩꯔꯤꯕ ꯏꯝꯔꯥꯟ ꯈꯥꯟꯅ ꯃꯍꯥꯛꯀꯤ ꯊꯥꯗꯣꯛꯅꯕꯒꯤꯗꯃꯛꯇ ꯗꯤꯜ ꯆꯠꯊꯕ ꯄꯥꯝꯗ꯭ꯔꯤ꯫ ꯍꯧꯖꯤꯛ ꯍꯧꯖꯤꯛ ꯖꯦꯜꯗ ꯐꯥꯖꯤꯟꯗꯨꯅ ꯂꯩꯔꯤꯕ ꯃꯃꯥꯡꯗ ꯄ꯭ꯔꯥꯏꯝ ꯃꯤꯅꯤꯁꯇꯔ ꯑꯣꯏꯔꯝꯂꯕ ꯏꯝꯔꯥꯟ ꯈꯥꯟꯅ ꯃꯍꯥꯛꯄꯨ ꯊꯥꯗꯣꯛꯅꯕꯒꯤꯗꯃꯛꯇ ꯂꯩꯔꯤꯕ ꯁꯔꯀꯥꯔ ꯑꯁꯤꯒ ꯗꯤꯜ ꯆꯠꯊꯕ ꯄꯥꯝꯗꯦ ꯍꯥꯏꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯃꯍꯥꯛꯄꯨ ꯊꯥꯗꯣꯛꯅꯕꯒꯤꯗꯃꯛꯇ ꯀꯅꯥꯒꯨꯝꯕ ꯑꯇꯣꯞꯄ ꯂꯩꯕꯥꯛ ꯑꯃꯒꯁꯨ ꯗꯤꯜ ꯆꯠꯊꯕ ꯄꯥꯝꯗꯦ꯫ ꯍꯧꯖꯤꯛ ꯍꯧꯖꯤꯛ ꯃꯁꯥꯒꯤ ꯆꯍꯤ 72 ꯁꯨꯔꯕ ꯃꯃꯥꯡꯗ ꯀ꯭ꯔꯤꯀꯦꯠ ꯁꯥꯟꯅꯔꯣꯏ ꯑꯣꯏꯔꯝꯕꯗꯒꯤ ꯄꯣꯂꯤꯇꯤꯀꯦꯜꯒꯤ ꯂꯝꯗ ꯈꯣꯡꯗꯥꯔꯛꯇꯨꯅ ꯄ꯭ꯔꯥꯏꯝ ꯃꯤꯅꯤꯁꯇꯔꯒꯤ ꯐꯝ ꯐꯥꯎꯕ ꯑꯣꯏꯔꯝꯂꯕ ꯏꯝꯔꯥꯟ ꯈꯥꯟꯒꯤ ꯃꯆꯟꯅꯨꯄꯤ ꯑꯂꯤꯃꯥ ꯈꯥꯟꯅꯁꯨ ꯋꯥꯐꯝ ꯑꯁꯤ ꯐꯣꯡꯗꯣꯛꯈ꯭ꯔꯕꯅꯤ꯫ ꯔꯥꯋꯥꯜꯄꯤꯟꯗꯤꯗ ꯂꯩꯔꯤꯕ ꯑꯗꯤꯌꯥꯂꯥ ꯖꯦꯜꯒꯤ ꯃꯅꯥꯛ ꯅꯛꯄ ꯃꯐꯝ ꯑꯃꯗ ꯃꯤꯗꯤꯌꯥ ꯄꯥꯔꯁꯟꯁꯤꯡꯒ ꯎꯅꯈꯤꯕꯗ ꯋꯥꯔꯤ ꯁꯥꯔꯗꯨꯅ ꯑꯂꯤꯃꯥ ꯈꯥꯟꯅ ꯋꯥꯐꯝ ꯑꯁꯤ ꯐꯣꯡꯗꯣꯔꯛꯈꯤꯕꯅꯤ꯫ ꯇꯣꯁꯥꯈꯥꯅꯥ 2.0 ꯀꯣꯔꯠꯀꯤ ꯍꯤꯌꯥꯔꯤꯡꯒꯤ ꯆꯠꯊꯔꯕ ꯃꯇꯨꯡ ꯇꯥꯔꯛꯄꯗ ꯋꯥꯐꯝ ꯑꯗꯨ ꯐꯣꯡꯗꯣꯛꯈꯤꯕꯅꯤ꯫ ꯑꯂꯤꯃꯥꯅ ꯃꯈꯥ ꯇꯥꯅ ꯍꯥꯏꯈꯤꯕꯗ, ꯏꯝꯔꯥꯟ ꯈꯥꯟꯅ ꯀꯔꯤꯒꯤꯗꯃꯛꯇ ꯃꯍꯥꯛꯅ ꯗꯤꯜ ꯆꯠꯊꯒꯗꯧꯔꯤꯕꯅꯣ ꯍꯥꯏꯕꯒꯤ ꯋꯥꯍꯪꯁꯨ ꯍꯪꯈꯤ꯫ ꯃꯔꯝꯗꯤ ꯃꯍꯥꯛ ꯀꯦꯁ ꯃꯥꯌꯣꯛꯅꯔꯤ꯫ ꯏꯝꯔꯥꯟ ꯈꯥꯟꯅ ꯐꯣꯡꯗꯣꯛꯈꯤꯕ ꯋꯥꯐꯝ ꯑꯃꯒꯤ ꯃꯇꯨꯡ ꯏꯟꯅꯗꯤ ꯃꯍꯥꯛ ꯖꯦꯜ ꯃꯅꯨꯡꯗ ꯂꯩꯔꯤꯕ ꯑꯣꯏꯕꯅ ꯃꯍꯥꯛꯀꯤ ꯃꯥꯌꯣꯛꯇ ꯂꯩꯔꯤꯕ ꯀꯦꯁ ꯑꯗꯨ ꯂꯣꯏꯁꯤꯟꯗ꯭ꯔꯤꯕꯅ ꯀꯔꯤꯒꯨꯝꯕ ꯗꯤꯜ ꯑꯃꯠꯇ ꯆꯠꯊꯕ ꯄꯥꯝꯗꯦ꯫ ꯄꯥꯀꯤꯁꯇꯥꯟꯒꯤ ꯇꯦꯍꯔꯤꯛ-ꯏ-ꯏꯟꯁꯥꯐ, PTIꯒꯤ ꯇꯤꯝ ꯑꯁꯤꯅ ꯒꯣꯚꯔꯟꯃꯦꯟꯠꯀ ꯇꯣꯉꯥꯟ ꯇꯣꯉꯥꯟꯕ ꯄꯣꯂꯤꯇꯤꯀꯦꯜ ꯏꯁꯨ ꯀꯌꯥ ꯑꯃꯗ ꯋꯥꯔꯤ ꯁꯥꯟꯅꯔꯤꯕꯅꯤ꯫ ꯑꯂꯤꯃꯥꯅ ꯍꯥꯏꯈꯤꯕꯗ, ꯅꯦꯒꯣꯁꯤꯌꯦꯁꯟ ꯇꯤꯝꯒꯤ ꯃꯥꯏꯀꯩꯗꯒꯤ ꯗꯤꯃꯥꯟ ꯑꯅꯤ ꯇꯧꯈ꯭ꯔꯦ꯫ ꯃꯁꯤꯗ ꯃꯔꯨꯑꯣꯏꯅ ꯍꯧꯖꯤꯛ ꯐꯥꯖꯤꯟꯗꯨꯅ ꯂꯩꯔꯤꯕ ꯄꯣꯂꯤꯇꯤꯀꯦꯜ ꯄ꯭ꯔꯤꯖꯅꯔ ꯄꯨꯝꯅꯃꯛꯄꯨ ꯊꯥꯗꯣꯛꯄ ꯑꯃꯗꯤ ꯏꯪ 2023ꯒꯤ ꯃꯦ 9 ꯑꯃꯗꯤ ꯆꯍꯤ ꯑꯁꯤꯒꯤ ꯅꯕꯦꯝꯕꯔ 26ꯇ ꯊꯣꯛꯈꯤꯕ ꯍꯤꯡꯁꯥꯒꯤ ꯊꯧꯗꯣꯛ ꯑꯗꯨ ꯊꯤꯖꯤꯟꯅꯕꯒꯤꯗꯃꯛꯇ ꯀꯃꯤꯁꯟ ꯑꯃ ꯂꯤꯡꯕꯒꯤ ꯋꯥꯐꯝ ꯌꯥꯎꯔꯤ ꯍꯥꯏꯔꯤ꯫ ꯇꯦꯟꯇꯛꯅ ꯁꯨꯝꯅ ꯃꯌꯥꯝꯗ ꯊꯝꯖꯔꯝꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫